ꯏꯇꯥꯎ, ꯀꯩ ꯏꯟꯖꯥꯡ ꯆꯥꯔꯛꯀꯦ? ꯑꯩꯈꯣꯏꯗꯤ ꯏꯇꯥꯎ ꯉꯁꯤ ꯀꯥꯡꯁꯣꯏ ꯑꯣꯏꯅ ꯆꯥꯔꯦ꯫ ꯅꯣꯏꯗꯤ ꯀꯩ ꯏꯟꯖꯥꯡ ꯆꯥꯔꯛꯀꯦ? ꯑꯩꯈꯣꯏꯗꯤ ꯏꯇꯥꯎ ꯑꯩꯅ ꯌꯦꯟ ꯊꯣꯡꯕ ꯆꯥꯅꯤꯡꯉꯦꯅ ꯑꯩꯈꯣꯏ ꯄꯄꯥꯗ ꯉꯪꯉꯒ ꯌꯦꯟ ꯊꯣꯡꯍꯜꯂꯦ꯫ ꯌꯦꯟ ꯊꯣꯡꯕ ꯑꯣꯏꯅ ꯆꯥꯔꯛꯑꯦ꯫ ꯑꯦ ꯏꯇꯥꯎ, ꯕꯦꯜꯁꯨ ꯇꯥꯔꯦ, ꯀ꯭ꯂꯥꯁ ꯆꯪꯉꯁꯤ ꯂꯥꯛꯑꯣ꯫ ꯑꯉꯥꯡꯁꯥ, ꯑꯩꯅ ꯉꯔꯥꯡ ꯇꯥꯛꯈꯤꯕ ꯅꯈꯣꯏ ꯉꯁꯤ ꯐꯥꯔꯛꯑꯣ ꯍꯥꯏꯕꯁꯤꯡꯗꯨ ꯐꯥꯔꯛꯑꯕ꯭ꯔꯥ? ꯔꯥꯖꯨ, ꯅꯪ ꯍꯥꯟꯅ ꯊꯣꯛꯂꯛꯑꯣ ꯁꯤꯗ, ꯃꯌꯥꯝ ꯃꯃꯥꯡꯁꯤꯗ ꯄꯥꯔꯣ ꯂꯥꯎ꯫ ꯑꯩꯗꯤ ꯏꯇꯥꯎ ꯉꯔꯥꯡ ꯑꯩꯈꯣꯏ ꯏꯃꯥꯟꯅꯕꯒꯤ ꯕꯥꯔꯗꯦ ꯆꯠꯂꯤꯉꯩꯗ ꯂꯥꯏꯔꯤꯛꯁꯨ ꯄꯥꯔꯛꯍꯧꯗ꯭ꯔꯦ꯫ ꯍꯩꯇ꯭ꯔꯦ, ꯀꯃꯥꯏꯅ ꯇꯧꯗꯣꯏꯅꯣ ꯑꯩꯕꯨ? ꯀꯩꯗꯧꯔꯒꯦ ꯔꯥꯖꯨ? ꯊꯣꯛꯂꯛꯑꯣ ꯍꯥꯏꯔꯒ ꯑꯗꯨꯝ ꯐꯝꯗꯨꯅ ꯂꯩꯔꯤꯕꯗꯨꯅ? ꯊꯣꯛꯂꯛꯑꯣ꯫ ꯔꯥꯖꯨꯗꯤ ꯍꯩꯇ꯭ꯔꯕꯅꯤꯅ ꯂꯦꯞꯇꯨꯅ ꯇꯨꯃꯤꯟꯅ ꯂꯩꯔꯝꯃꯤ꯫ ꯀꯩꯗꯧꯔꯦ ꯔꯥꯖꯨ? ꯄꯞ ꯄꯞ ꯊꯣꯛꯂꯛꯑꯒ ꯂꯦꯞꯇꯅ ꯂꯩꯔꯤꯕꯗꯨꯅ? ꯉꯔꯥꯡ ꯄꯥꯔꯛꯇ꯭ꯔꯕ꯭ꯔꯣ? ꯀꯗꯥꯏ ꯆꯠꯂꯨꯔꯒꯦ ꯅꯪꯕꯣ? ꯑꯣꯖꯥ, ꯑꯩꯈꯣꯏꯒꯤ ꯌꯨꯝ ꯊꯪꯅꯕꯒꯤ ꯏꯃꯥꯟꯅꯕ ꯑꯃꯒꯤ ꯕꯥꯔꯗꯦ ꯌꯥꯎꯔꯤꯉꯩꯗ ꯂꯥꯏꯔꯤꯛ ꯄꯥꯕ ꯅꯪꯍꯧꯗ꯭ꯔꯦ꯫ ꯅꯪꯒꯤ ꯏꯃꯥ ꯕꯕꯥꯗꯤ ꯂꯥꯏꯔꯤꯛ ꯄꯥꯎ ꯍꯥꯏꯗꯅ ꯅꯪꯉꯣꯟꯗ ꯀꯔꯤꯝꯇ ꯍꯥꯏꯗꯕ꯭ꯔꯥ? ꯑꯩꯈꯣꯏ ꯄꯄꯥꯁꯨ ꯑꯩꯈꯣꯏ ꯃꯃꯥꯁꯨ ꯂꯣꯏꯅ ꯌꯥꯎꯋꯦ꯫ ꯀꯔꯝꯕ ꯃꯃꯥ ꯃꯄꯥꯅꯣ? ꯑꯉꯥꯡ ꯑꯁꯤꯕꯨ ꯂꯥꯏꯔꯤꯛ ꯄꯥꯍꯟꯒꯦ ꯍꯥꯏꯗꯗꯅ ꯕꯥꯔꯗꯦ ꯑꯣꯏꯅ ꯆꯠꯂꯦ ꯍꯥꯏꯁꯤꯕꯣ? ꯅꯪꯒꯤ ꯄꯄꯥ ꯃꯃꯥꯗꯣ ꯁꯥꯔꯅ ꯌꯥꯝ ꯁꯥꯎꯔꯛꯑꯦ ꯍꯥꯏꯌꯨ꯫ ꯍꯌꯦꯡꯗ ꯍꯩꯔꯛꯎ, ꯆꯪꯉꯨ꯫ ꯈꯝꯕ, ꯅꯪ ꯑꯃꯨꯛ ꯂꯥꯎ꯫ ꯈꯝꯕꯗꯤ ꯂꯥꯏꯔꯤꯛꯇ ꯊꯋꯥꯏ ꯌꯥꯎꯕꯅꯤꯅ ꯑꯣꯖꯥꯅ ꯇꯥꯛꯂꯛꯈꯤꯕꯁꯤꯡ ꯑꯗꯨ ꯃꯌꯨꯝꯗ ꯍꯟꯈꯤꯕꯒ ꯐꯥꯅꯕ ꯀꯟꯅ ꯄꯥꯕꯅꯤꯅ ꯍꯧꯖꯤꯛ ꯑꯃꯠꯇ ꯆꯤꯠꯊꯗꯅ ꯌꯥꯝꯅ ꯆꯨꯝꯅ ꯄꯥꯔꯛꯂꯝꯃꯤ꯫ ꯑꯗꯨꯅꯤꯗꯅ, ꯒꯨꯗ꯫ ꯃꯔꯝ ꯃꯣꯛꯄ ꯁꯥꯇ꯭ꯔ ꯍꯥꯏꯕꯗꯨꯗꯤ ꯑꯗꯨꯅꯤ꯫ ꯃꯌꯥꯝ ꯎꯔꯦꯗꯅ? ꯆꯪꯉꯣ, ꯆꯪꯉꯣ, ꯌꯥꯔꯦ꯫ ꯔꯥꯅꯤ, ꯅꯪ ꯑꯃꯨꯛ ꯊꯣꯛꯂꯛꯑꯣ꯫ ꯔꯥꯅꯤꯁꯨ ꯄꯔꯥ ꯑꯗꯨ ꯄꯥꯔꯛꯂꯝꯃꯤ, ꯑꯗꯨꯕꯨ ꯃꯔꯛꯇ ꯐꯥꯗꯕ ꯈꯔ ꯌꯥꯎꯔꯝꯃꯤ꯫ ꯑꯗꯨ ꯑꯣꯏꯔꯕꯁꯨ ꯑꯣꯖꯥ ꯑꯗꯨꯅ ꯔꯥꯅꯤꯕꯨ ꯊꯥꯒꯠꯄꯤꯔꯝꯃꯤ꯫ ꯀꯩꯅꯣ, ꯁꯨꯇꯤ ꯊꯥꯕ ꯃꯇꯝꯗꯤ ꯐꯅꯌꯥꯝ ꯍꯦꯟꯖꯜꯂꯛꯑꯦ, ꯍꯧꯖꯤꯛꯐꯥꯎ ꯊꯣꯛꯂꯛꯇ꯭ꯔꯤꯁꯤꯕꯣ? ꯄꯨꯡꯁꯦ ꯐꯅꯌꯥꯝ ꯍꯦꯜꯂꯦꯃꯦ꯫ ꯏꯇꯥꯎ, ꯑꯩꯈꯣꯏ ꯉꯔꯥꯡ ꯕꯥꯔꯗꯦ ꯆꯠꯂꯨꯕꯗꯣ, ꯑꯁ, ꯅꯨꯡꯉꯥꯏꯈ꯭ꯔꯖꯥꯠꯅꯤ ꯌꯦꯡꯉꯣ꯫ ꯃꯈꯟ ꯃꯈꯟꯅꯤ ꯌꯦꯡꯉꯣ ꯆꯥꯔꯤꯁꯦ꯫ ꯑꯗꯣ ꯑꯩꯒꯤꯁꯨ ꯀꯨꯏꯗ꯭ꯔꯦꯕꯀꯣ, ꯑꯗꯣ ꯏꯇꯥꯎ ꯂꯥꯛꯑꯣꯀꯣ꯫ ꯏꯇꯥꯎ, ꯑꯩꯗꯤ ꯕꯥꯔꯗꯦꯁꯦ ꯑꯃꯨꯛꯇꯐꯥꯎ ꯌꯥꯎꯗ꯭ꯔꯤ, ꯀꯃꯥꯏꯅ ꯇꯧꯕꯅꯣꯁꯨ ꯈꯪꯗꯦ꯫ ꯑꯁ, ꯑꯩ ꯂꯥꯛꯄ ꯏꯀꯥꯏꯗ꯫ ꯍꯩꯅꯔꯣꯏꯕ ꯑꯩ꯫ ꯂꯥꯛꯇꯕ ꯌꯥꯔꯣꯏ ꯏꯇꯥꯎ꯫ ꯑꯩꯗꯤ ꯍꯥꯏꯖꯩꯁꯤꯅꯤ꯫ ꯏꯇꯥꯎ, ꯑꯩ ꯇꯜꯂꯦꯗ꯫ ꯊꯣꯛꯇꯤ ꯊꯣꯛꯂꯛꯑꯦ꯫ ꯂꯥꯛꯑꯣ, ꯂꯥꯛꯑꯣ, ꯁꯤꯗ ꯂꯩꯔꯦ꯫ ꯄꯄꯥ, ꯅꯪ ꯂꯥꯛꯄ ꯀꯌꯥꯝ ꯀꯨꯏꯔꯦ? ꯌꯥꯝ ꯀꯨꯏꯗ꯭ꯔꯤꯗ ꯂꯥꯛꯄ꯫ ꯏꯇꯥꯎ, ꯆꯠꯂꯦꯀꯣ꯫ ꯄꯄꯥ, ꯁꯤ ꯏꯃꯥꯟꯅꯕꯁꯦ ꯃꯕꯨꯛ ꯐꯈ꯭ꯔꯖꯥꯠꯅꯤ ꯌꯦꯡꯉꯣ꯫ ꯑꯗꯣ ꯄꯄꯥ, ꯆꯥꯛꯁꯨ ꯂꯥꯝꯃꯦꯕ꯫ ꯄꯣꯛ ꯊꯣꯡꯕꯗꯣ ꯈꯤꯇ ꯂꯩꯕꯤꯌꯣ꯫" "ꯀꯩꯅꯣ ꯅꯪꯕꯨ ꯉꯁꯥꯏ ꯆꯤꯀꯟ ꯆꯥꯅꯤꯡꯉꯦ ꯍꯥꯏꯗꯅ ꯄꯄꯥꯅ ꯂꯩꯔꯨꯔꯒ ꯆꯥꯏꯗꯨꯗꯤ? ꯑꯃꯨꯛ ꯄꯣꯛ ꯑꯃꯨꯛ ꯆꯥꯅꯤꯡꯉꯕꯣ? ꯍꯣꯏ, ꯍꯣꯏ, ꯍꯟꯈꯤꯕꯗ ꯂꯩꯔꯁꯤ꯫" ꯌꯥ, ꯍꯔꯥꯎꯖꯩ꯫ ꯑꯩꯈꯣꯏ ꯏꯇꯥꯎ ꯔꯥꯖꯨ ꯈꯣꯏꯒꯤꯗꯤ ꯁ꯭ꯀꯨꯜꯁꯨ ꯌꯥꯝ ꯅꯛꯅꯔꯤꯅꯤ ꯃꯣꯏ ꯌꯨꯝꯒ꯫ ꯑꯗꯨ ꯃꯄꯥꯅ ꯑꯌꯨꯛꯀꯤꯁꯨ ꯑꯗꯨꯝ ꯀꯥꯔꯗ ꯊꯤꯜꯂꯛꯑꯦ꯫ ꯁꯨꯇꯤ ꯊꯥꯕꯒꯤꯁꯨ ꯀꯥꯔꯗ ꯑꯗꯨꯝ ꯂꯧꯕ ꯂꯥꯛꯑꯦ꯫ ꯑꯩꯈꯣꯏꯒꯤꯗꯤ ꯁ꯭ꯀꯨꯜꯁꯨ ꯌꯥꯝ ꯂꯥꯞꯄꯤꯕ꯫ ꯁꯥꯏꯀꯜ ꯑꯃꯟꯕ ꯑꯃ ꯐꯥꯎ ꯂꯩꯌꯨ ꯍꯥꯏꯕꯗ ꯑꯩꯈꯣꯏ ꯄꯄꯥꯒ ꯃꯃꯥꯒꯅ ꯁꯦꯜ ꯐꯔꯛ ꯇꯥꯏꯅ ꯑꯗꯨꯝ ꯂꯩꯕꯤꯗꯦ꯫ ꯆꯠꯄꯗꯁꯨ ꯋꯥꯔꯦ꯫ ꯀꯌꯥꯗ ꯈꯦꯠꯅꯈ꯭ꯔꯕ꯫ ꯑꯩꯈꯣꯏ ꯃꯥꯗꯨꯅ ꯀꯔꯣꯝ ꯆꯠꯈ꯭ꯔꯖꯥꯠꯅꯣ? ꯏꯃꯥ! ꯏꯃꯥ! ꯂꯩꯇꯦꯃꯤ, ꯀꯔꯣꯝ ꯆꯠꯈ꯭ꯔꯖꯥꯠꯅꯣ? ꯏꯃꯥ! ꯍꯣ ꯏꯃꯥ! ꯏꯆꯥ ꯍꯜꯂꯛꯑꯕ꯭ꯔꯣ? ꯏꯃꯥ ꯁꯣꯝꯗ ꯂꯩꯌꯦ, ꯊꯕꯛ ꯈꯔ ꯂꯣꯏꯁꯤꯜꯂꯝꯕꯅꯤ꯫ ꯂꯥꯛꯑꯣ, ꯂꯥꯛꯑꯣ, ꯏꯃꯥ ꯆꯥꯛ ꯊꯤꯕꯤꯔꯝꯃꯒꯦ꯫ ꯏꯆꯥ ꯋꯥꯔꯝꯂꯅꯤ, ꯅꯄꯤ ꯅꯔꯣꯟꯗꯣ ꯍꯣꯡꯗꯣꯛꯂꯨꯔꯣ꯫ ꯏꯃꯥ, ꯁꯥꯏꯀꯜ ꯑꯍꯟꯕ ꯑꯃ ꯂꯩꯕꯤꯌꯨ ꯍꯥꯏꯕꯁꯨ ꯅꯠꯇꯦ, ꯑꯃꯟꯕ ꯑꯍꯣꯡꯕ ꯑꯃꯇꯪ ꯂꯩꯕꯤꯌꯨ ꯍꯥꯏꯕꯅꯤ꯫ ꯆꯠꯄꯗ ꯌꯥꯝ ꯋꯥꯔꯦ꯫ ꯁ꯭ꯀꯨꯜꯅꯦꯅ ꯂꯥꯞꯁꯨ ꯂꯥꯞꯄꯤ꯫ ꯆꯠꯈꯤꯕꯒ ꯍꯜꯂꯛꯄꯒꯁꯤ ꯌꯥꯝ ꯋꯥꯔꯦ꯫ ꯁꯥꯏꯀꯜ ꯑꯝꯇ ꯂꯩꯕꯤꯌꯨ ꯍꯥꯏꯔꯒ꯫ ꯑꯣ, ꯍꯟꯗꯛ ꯕꯕꯥꯒꯤꯅꯦ ꯁꯦꯜ ꯐꯪꯕꯗꯣ ꯑꯗꯨꯗ ꯂꯩꯔꯁꯦꯅ ꯅꯪ ꯕꯕꯥꯒ ꯑꯩꯒꯁꯨ ꯍꯥꯏꯅꯕꯅꯤ꯫ ꯍꯣ, ꯍꯣ, ꯂꯩꯔꯅꯤ, ꯂꯩꯔꯅꯤ ꯍꯟꯗꯛꯇꯤ꯫ ꯅꯐꯤ ꯅꯔꯣꯟꯗꯣ ꯍꯣꯡꯗꯣꯛꯂꯨꯔꯣ, ꯆꯥꯛ ꯂꯥꯝꯕꯗ ꯂꯣꯏꯔꯝꯂꯅꯤ꯫ ꯏꯃꯥ ꯆꯥꯛꯇꯣ ꯊꯤꯕꯤꯔꯝꯂꯒꯦ꯫ ꯏꯃꯥ, ꯑꯁꯦꯡꯕꯒꯤ ꯂꯩꯕꯤꯌꯨꯀꯣ꯫ ꯑꯩꯅꯗꯤ ꯉꯝꯃꯅꯤ ꯍꯟꯗꯛꯇꯤ꯫ ꯉꯝꯗꯕ ꯁꯨꯡꯌꯥ ꯌꯥꯔꯔꯣꯏ꯫ ꯏꯌꯥ, ꯑꯩꯅ ꯉꯝꯃꯦ꯫ ꯔꯥꯖꯨꯒꯤ ꯃꯃꯥꯒ ꯃꯄꯥꯒꯅꯗꯤ ꯔꯥꯖꯨ ꯂꯥꯏꯔꯤꯛ ꯌꯥꯝꯅ ꯀꯟꯅ ꯄꯥꯔꯤ ꯍꯥꯏꯗꯨꯅ ꯂꯩꯔꯤꯕꯅꯤ꯫ ꯁꯣꯝꯗꯅ ꯒꯦꯝ ꯁꯥꯟꯅꯗꯨꯅ ꯌꯥꯝꯅ ꯅꯨꯡꯉꯥꯏꯅ ꯂꯩꯔꯝꯃꯤ꯫ ꯃꯍꯥꯛꯅ ꯉꯝꯗꯕ ꯌꯥꯗꯦ ꯍꯥꯏꯗꯨꯅ ꯍꯔꯥꯎꯔꯝꯃꯤ꯫ ꯑꯃꯔꯣꯝꯗꯅ ꯈꯝꯕ ꯃꯌꯨꯝꯗ ꯑꯍꯤꯡ ꯊꯦꯡꯂ ꯐꯥꯎꯕ ꯂꯥꯏꯔꯤꯛ ꯌꯥꯝꯅ ꯀꯟꯅ ꯄꯥꯗꯨꯅ ꯂꯩꯔꯝꯃꯤ꯫ ꯃꯍꯥꯛꯅ ꯈꯜꯂꯤꯕ ꯄꯔꯥ ꯑꯗꯨ ꯍꯟꯖꯤꯟ ꯍꯟꯖꯤꯟ ꯃꯤꯠ ꯎꯏꯁꯤꯟꯗꯨꯅ ꯑꯃꯨꯛ ꯄꯥꯏ, ꯑꯃꯨꯛ ꯄꯥꯡꯊꯣꯛꯇꯨꯅ ꯑꯃꯨꯛ ꯄꯥꯏ ꯇꯧꯗꯨꯅ ꯌꯥꯝꯅ ꯀꯟꯅ ꯍꯣꯠꯅꯖꯔꯝꯃꯤ꯫ ꯃꯍꯥꯛꯅ ꯐꯥꯅꯤꯡꯂꯤꯕ ꯄꯔꯥ ꯑꯗꯨ ꯐꯥꯕ ꯉꯝꯕꯗ ꯍꯔꯥꯎꯔꯝꯃꯤ꯫ ꯏꯕꯨꯡꯉꯣ, ꯇꯨꯝꯅꯕ ꯇꯧꯔꯣꯗꯅ ꯅꯪꯕꯣ꯫ ꯃꯇꯝꯁꯤ ꯌꯥꯝ ꯊꯦꯡꯈ꯭ꯔꯦ꯫ ꯍꯌꯦꯡ ꯑꯃꯨꯛ ꯄꯥꯔꯣ, ꯅꯁꯥꯗꯣ ꯁꯣꯛꯄ ꯇꯥꯔꯦ ꯅꯪꯕꯨ꯫ ꯍꯣꯏ ꯏꯃꯥ, ꯇꯨꯝꯃꯗꯧꯅꯤ꯫ ꯑꯩ ꯁꯤ ꯄꯔꯥꯁꯤ ꯑꯝꯇ ꯐꯥꯗꯣꯛꯀꯦ ꯇꯧꯕꯅꯤ꯫ ꯁꯤ ꯐꯥꯔꯒ ꯑꯗꯨꯝ ꯇꯨꯝꯃꯒꯦ, ꯏꯃꯥꯁꯨ ꯇꯨꯝꯕꯤꯔꯨꯔꯣ꯫ ꯍꯣꯏ, ꯍꯣꯏ, ꯀꯨꯏꯅꯅꯦ ꯑꯃꯨꯛ ꯁꯥꯡꯅ ꯄꯥꯗꯅ ꯂꯩꯔꯅꯨ, ꯃꯇꯝꯁꯦ ꯌꯥꯝ ꯊꯦꯡꯉꯕꯅꯤ꯫ ꯆꯠꯂꯦ, ꯆꯠꯂꯦ ꯏꯃꯥ꯫ ꯏꯃꯥ, ꯑꯩ ꯉꯁꯤꯗꯤ ꯁꯦꯜ ꯐꯪꯉꯦ꯫ ꯑꯩꯅ ꯏꯃꯥꯈꯣꯏ ꯈꯪꯍꯟꯗꯅ ꯂꯣꯟꯅ ꯊꯕꯛ ꯁꯨꯕ ꯆꯠꯄꯅꯦꯕ꯫ ꯑꯗꯣ ꯍꯌꯦꯡ ꯁꯦꯜ ꯐꯪꯉꯀꯥꯟꯗ ꯑꯣꯏꯅ ꯏꯃꯥꯗ ꯈꯪꯍꯜꯂꯒꯦ ꯍꯥꯏꯗꯅ ꯈꯪꯍꯟꯗꯕꯅꯤ꯫ ꯉꯁꯤ ꯐꯪꯉꯤ꯫ ꯁꯦ ꯏꯃꯥ꯫ ꯀꯔꯤꯅꯣꯃꯤ ꯅꯪꯕꯨ? ꯅꯪꯉꯣꯟꯗ ꯊꯕꯛ ꯆꯠꯂꯣꯅ ꯀꯅꯥꯅ ꯍꯥꯏꯒꯦ? ꯅꯪ ꯕꯕꯥꯅꯒ ꯈꯪꯉꯗꯤ ꯅꯪꯕꯨ, ꯑꯁ, ꯏꯃꯥꯗꯅꯦꯃꯤ ꯉꯥꯡꯗꯣꯏꯁꯦ꯫ ꯂꯥꯏꯔꯤꯛ ꯂꯥꯏꯁꯨꯗ ꯃꯥꯏ ꯑꯣꯟꯁꯤꯜꯂꯨꯅ ꯍꯥꯏꯗꯅ ꯍꯥꯏꯔꯒ ꯅꯪꯅ ꯊꯕꯛ ꯁꯨꯕ ꯆꯠꯂꯝꯃꯤꯕ, ꯏꯃꯥ ꯈꯪꯍꯟꯗꯕꯤꯗ꯫ ꯍꯟꯗꯛꯁꯤ ꯏꯃꯥꯅ ꯊꯦꯡꯅ ꯊꯦꯡꯅ ꯍꯜꯂꯛꯇꯦꯅ ꯈꯜꯂꯤꯁꯤꯗꯤ ꯊꯕꯛ ꯆꯠꯂꯤꯕ ꯑꯣꯏꯔꯦ ꯅꯪꯗꯤ꯫ ꯀꯩꯗꯧꯔꯒꯦ ꯏꯃꯥ? ꯍꯧꯖꯤꯛꯇꯤ ꯑꯩ ꯆꯥꯎꯔꯦ ꯀꯩꯅꯣ꯫ ꯕꯕꯥꯒ ꯏꯃꯥꯒꯒꯤ ꯃꯇꯦꯡ ꯈꯤꯇꯪ ꯈꯤꯇꯪ ꯑꯣꯏꯔꯁꯨ ꯄꯥꯡꯕ ꯍꯧꯔꯗꯧꯅꯤ꯫ ꯕꯕꯥꯁꯨ ꯑꯍꯜ ꯑꯣꯏꯁꯜꯂꯦ, ꯏꯃꯥꯁꯨ ꯑꯍꯜ ꯑꯣꯏꯁꯜꯂꯦ꯫ ꯁꯤꯗꯕꯨ ꯑꯗꯨꯝ ꯏꯃꯥꯒ ꯕꯕꯥꯒ ꯉꯥꯏ ꯂꯩꯗꯤ ꯌꯥꯕꯁꯨ ꯅꯠꯇꯦ꯫ ꯑꯩꯗꯤ ꯊꯕꯛ ꯑꯗꯨꯝ ꯁꯨꯅꯤ, ꯏꯁꯥꯒꯤ ꯍꯨꯃꯥꯡ ꯃꯃꯜꯅ ꯇꯥꯟꯕꯅꯤ ꯀꯩꯅꯣ ꯏꯃꯥ꯫ ꯑꯗꯣ ꯐꯅ ꯑꯣꯏꯗꯨꯅꯁꯨ ꯏꯆꯥꯗꯤ ꯍꯧꯖꯤꯛ ꯌꯥꯝꯅ ꯑꯉꯥꯡ ꯑꯣꯏꯔꯤꯌꯦ꯫ ꯑꯗꯨꯒꯤ ꯃꯇꯝ ꯌꯥꯝꯅ ꯋꯥꯠꯂꯤ꯫ ꯂꯥꯏꯔꯤꯛ ꯊꯋꯥꯏ ꯌꯥꯎꯗꯅꯅꯦ, ꯂꯥꯏꯔꯤꯛ ꯂꯣꯝꯗ ꯃꯥꯏ ꯑꯣꯟꯁꯤꯟꯒꯗꯕꯅꯤ꯫ ꯍꯧꯖꯤꯛ ꯊꯕꯛ ꯁꯨꯕꯒꯤꯅꯦ ꯃꯇꯝ ꯅꯠꯇ꯭ꯔꯤ꯫ ꯌꯥꯗꯦꯀꯣ, ꯉꯁꯤꯗꯤ ꯉꯁꯤ ꯑꯣꯏꯔꯦ, ꯃꯇꯨꯡꯗꯗꯤ ꯁꯨꯕ ꯌꯥꯔꯔꯣꯏ꯫ ꯀꯩꯅꯣꯃꯤ ꯏꯃꯥ, ꯑꯩꯅ ꯃꯤꯒꯤ ꯃꯄꯣꯠ ꯃꯔꯜ ꯍꯨꯔꯥꯜꯂꯨꯕꯁꯨ ꯅꯠꯇꯦ꯫ ꯏꯁꯥꯅ ꯊꯕꯛ ꯁꯨꯖꯔꯒ ꯏꯁꯥꯒꯤ ꯍꯨꯃꯥꯡ ꯃꯃꯜꯅꯤ ꯀꯩꯅꯣ꯫ ꯁꯤꯗꯩꯗ ꯀꯩꯁꯨ ꯂꯩꯇꯦ꯫ ꯑꯗꯨꯕꯨꯗꯤ ꯑꯣꯏꯕ, ꯑꯗꯣ ꯏꯆꯥꯁꯤ ꯌꯥꯝꯅ ꯑꯉꯥꯡ ꯑꯣꯏꯔꯤ, ꯊꯕꯛ ꯁꯨꯕꯒꯤ ꯃꯇꯝ ꯅꯠꯇ꯭ꯔꯤ ꯍꯥꯏꯕꯅꯦ꯫ ꯅꯪꯕꯨ, ꯅꯪ ꯕꯕꯥꯒ ꯈꯪꯉꯗꯤꯅꯦ, ꯏꯃꯥ ꯍꯥꯠꯈ꯭ꯔꯅꯤ꯫ ꯀꯩꯁꯨ ꯀꯥꯏꯗꯦ ꯀꯩꯅꯣ ꯏꯃꯥ, ꯑꯩ ꯑꯉꯥꯡ ꯈꯔꯁꯨ ꯇꯨꯏꯁꯟ ꯇꯧꯔꯤ꯫ ꯑꯗꯨꯒꯤ ꯑꯔꯦꯝꯕ ꯃꯇꯝꯗꯨꯗ ꯊꯕꯛꯇꯨ ꯁꯨꯔꯨꯕꯅꯤ꯫ ꯕꯕꯥꯗ ꯁꯥꯎꯗꯅꯕꯁꯨ ꯏꯃꯥꯅ ꯈꯔ ꯍꯥꯏꯌꯨ꯫ ꯃꯃꯥ, ꯑꯩ ꯊꯕꯛ ꯑꯃꯇ ꯆꯠꯂꯨꯈꯤꯒꯦ꯫ ꯉꯥꯏꯈꯣ, ꯏꯕꯨꯡꯉꯣꯁꯨ ꯂꯩꯔꯤꯉꯩꯁꯤꯗꯅꯦ ꯋꯥ ꯑꯃꯇ ꯍꯥꯏꯍꯧꯒꯦ꯫ ꯅꯪꯒꯤ ꯃꯅꯤꯡꯒꯤ ꯈꯨꯔꯥ ꯀꯧꯕꯗꯣꯅ ꯅꯪ ꯀꯗꯥꯏꯗꯅꯣ ꯊꯕꯛ ꯁꯨꯗꯨꯅ ꯂꯩꯔꯝꯃꯤ ꯍꯥꯏꯗꯅ, ꯊꯦꯡꯅꯩ ꯍꯥꯏꯗꯅ ꯑꯩꯉꯣꯟꯗ ꯇꯝꯃꯛꯏ꯫ ꯃꯗꯨ ꯑꯁꯦꯡꯕ ꯑꯆꯨꯝꯕꯔꯥ? ꯑꯩ ꯑꯃꯨꯛꯇ ꯍꯪꯒꯦ ꯈꯟꯗꯨꯅ ꯂꯩꯔꯝꯂꯤꯕꯅꯤ꯫ ꯍꯣꯏ ꯄꯥꯕꯨꯡ, ꯑꯩ ꯑꯉꯥꯡꯁꯤꯡ ꯇꯨꯏꯁꯟ ꯇꯧꯕ ꯂꯣꯏꯔꯒ ꯃꯇꯝꯗꯣ ꯃꯌꯥꯝ ꯑꯃ ꯍꯥꯡꯉꯦ ꯍꯥꯏꯗꯅ ꯊꯕꯛꯇꯣ ꯉꯥꯏꯍꯥꯛ ꯉꯥꯏꯍꯥꯛ ꯈꯔ ꯈꯔ ꯌꯥꯎꯒꯦ ꯍꯥꯏꯗꯅ ꯌꯥꯎꯔꯨꯏ ꯄꯥꯕꯨꯡ꯫ ꯏꯄꯥꯅ ꯏꯆꯥꯗ ꯊꯕꯛ ꯁꯨ ꯍꯥꯏꯗꯅ ꯀꯔꯝꯕ ꯃꯇꯝꯗ ꯍꯥꯏꯈ꯭ꯔꯒꯦ? ꯍꯧꯖꯤꯛ ꯏꯄꯥ ꯀꯜꯂꯤ꯫ ꯏꯄꯥꯅ ꯂꯣꯏꯅ ꯍꯣꯠꯅꯒꯅꯤ꯫ ꯏꯆꯥ ꯊꯕꯛ ꯁꯨꯕ ꯃꯇꯝ ꯋꯥꯠꯂꯤ꯫ ꯂꯥꯏꯔꯤꯛ ꯂꯥꯏꯁꯨꯗ ꯃꯥꯏ ꯑꯣꯟꯁꯤꯟꯈꯣ꯫ ꯅꯍꯥꯟꯗꯒꯤ ꯋꯥꯅ ꯍꯣꯠꯅꯗꯅ ꯅꯪꯅ ꯇꯧꯔꯤꯕꯗꯨꯕꯨ ꯆꯠꯂꯤꯕ ꯊꯕꯛ ꯑꯗꯨꯗ ꯃꯥꯏ ꯑꯣꯟꯁꯤꯜꯂꯒ ꯂꯩꯔꯒꯦ ꯍꯥꯏꯔꯤꯕ꯭ꯔꯣ? ꯌꯥꯗꯦ, ꯌꯥꯗꯦ꯫ ꯃꯃꯥꯡꯗ ꯁꯨꯈ꯭ꯔꯕꯁꯨ ꯃꯇꯨꯡ ꯇꯥꯔꯛꯄꯗꯗꯤ ꯌꯥꯔꯣꯏꯀꯣ꯫ ꯏꯄꯥꯅ ꯍꯥꯏꯔꯤꯁꯤꯅꯤ꯫ ꯑꯗꯨꯅꯤ ꯃꯣꯏ ꯄꯥꯕꯨꯡ, ꯑꯩꯅ ꯉꯁꯥꯏꯗꯒꯤ ꯍꯥꯏꯔꯝꯃꯤꯁꯦ꯫ ꯅꯄꯥꯅ ꯈꯪꯉꯗꯤ ꯑꯩꯕꯨ ꯁꯣꯏꯗꯅ ꯍꯥꯠꯈ꯭ꯔꯅꯤ ꯍꯥꯏꯗꯅ ꯑꯩꯅꯁꯨ ꯃꯉꯣꯟꯗ ꯉꯥꯡꯕ ꯌꯥꯕ ꯉꯥꯡꯉꯝꯃꯤꯕꯅꯤ꯫ ꯏꯃꯥ, ꯀꯩꯅꯣꯃꯤ ꯄꯥꯕꯨꯡꯒ ꯏꯃꯥꯒꯅ ꯈꯜꯂꯤꯁꯤꯕꯨ? ꯑꯩꯅ ꯃꯤꯒꯤ ꯃꯄꯣꯠ ꯃꯔꯟ ꯍꯨꯔꯥꯜꯂꯨꯕꯁꯨ ꯅꯠꯇꯦ ꯍꯥꯏꯔꯒ ꯑꯩꯗꯤ ꯕꯕꯥꯒ ꯏꯃꯥꯒꯒꯤ ꯃꯇꯦꯡ ꯑꯗꯨꯝ ꯄꯥꯡꯒꯅꯤ꯫ ꯌꯥꯗꯦ ꯃꯗꯨ꯫ ꯏꯄꯥ ꯍꯧꯖꯤꯛ ꯄꯥꯡꯒꯜ ꯀꯜꯂꯤ, ꯏꯄꯥꯅ ꯋꯥꯠꯇꯅꯕ ꯂꯣꯏꯅ ꯍꯣꯠꯅꯒꯅꯤ꯫ ꯏꯆꯥꯗꯤ ꯂꯥꯏꯔꯤꯛ ꯂꯥꯏꯁꯨꯗ ꯊꯋꯥꯏ ꯌꯥꯎ꯫ ꯅꯪꯅ ꯄꯥꯝꯂꯤꯕ, ꯅꯪꯅ ꯈꯟꯖꯔꯤꯕ ꯋꯥꯈꯟꯗꯣ ꯊꯨꯡꯕ ꯉꯝꯅꯕ ꯀꯟꯅ ꯍꯣꯠꯅꯒꯗꯕꯅꯤ꯫ ꯐꯔꯦ, ꯐꯔꯦ, ꯑꯩ ꯆꯠꯂꯨꯈꯤꯒꯦ, ꯃꯃꯥ꯫ ꯍꯣꯏ, ꯃꯣꯏ ꯄꯥꯕꯨꯡ꯫ ꯏꯃꯥ! ꯏꯃꯥ! ꯀꯥꯏ ꯂꯩꯈ꯭ꯔꯃꯣ ꯏꯃꯥꯁꯤꯕꯣ? ꯑꯩꯅ ꯉꯁꯥꯏꯗꯩ ꯀꯣꯏꯊꯤ ꯊꯤꯔꯤ꯫ ꯀꯔꯤꯅꯣꯃꯤ ꯑꯩꯈꯣꯏ ꯃꯥꯁꯤꯕꯣ? ꯅꯣꯡꯃꯇ ꯍꯔꯥꯎ ꯍꯔꯥꯎ ꯑꯩꯅ ꯍꯥꯏꯕꯗꯅꯦ ꯇꯧꯗꯕꯅꯤ꯫ ꯏꯃꯥ! ꯀꯔꯤꯅꯣꯃꯤ ꯃꯁꯤꯅ ꯎꯔꯥꯎ ꯊꯔꯥꯎ ꯇꯧꯔꯤꯁꯤꯕꯣ? ꯅꯣꯡꯉꯥꯟꯕꯗꯒꯤ ꯅꯨꯃꯤꯠ ꯇꯥꯕ ꯐꯥꯎꯅꯦ ꯁꯣꯔꯣ ꯁꯣꯔꯣ ꯍꯦꯛ ꯅꯩꯕꯅꯦ ꯑꯩꯕꯨ꯫ ꯀꯩꯅꯣ ꯏꯃꯥ ꯑꯁꯨꯛ ꯌꯥꯝ ꯊꯦꯡꯕꯁꯤꯕꯣ? ꯉꯁꯥꯏꯅ ꯁꯦꯜ ꯄꯤꯌꯣꯅ ꯍꯥꯏꯈꯤꯕꯗꯨꯕꯨ ꯀꯣꯏꯂꯣꯠ ꯂꯣꯠꯇꯅ ꯂꯩꯔꯤꯁꯤꯕꯨ ꯏꯃꯥ? ꯄꯤꯔꯣꯏꯒ ꯄꯤꯔꯣꯏ ꯍꯥꯏꯌꯨꯅꯦ꯫ ꯀꯔꯤꯅꯣꯃꯤ ꯏꯕꯨꯡꯉꯣ, ꯅꯪꯕꯨ ꯅꯣꯡꯉꯥꯟꯕꯗꯒꯤ ꯅꯨꯃꯤꯠ ꯇꯥꯕ ꯐꯥꯎꯕ ꯁꯦꯜ ꯁꯦꯜꯇ ꯇꯧꯗꯅ ꯂꯩꯗꯨꯕꯨ? ꯅꯪ ꯄꯥꯕꯨꯡꯅꯒ ꯈꯪꯉꯗꯤ ꯅꯪ ꯐꯔꯣꯏꯍꯦ ꯅꯪ꯫ ꯄꯥꯕꯨꯡ ꯈꯪꯍꯟꯒꯦꯔꯥ ꯈꯪꯍꯜꯂꯣꯏꯔꯥ ꯌꯥꯝ ꯊꯨꯅ ꯄꯤꯔꯣ, ꯑꯩ ꯊꯦꯡꯉꯦ, ꯏꯃꯥꯟꯅꯕ ꯉꯥꯏ ꯂꯩꯔꯕꯅꯤ꯫ ꯅꯣꯡꯃꯇ ꯍꯔꯥꯎ ꯍꯔꯥꯎ ꯄꯤꯗꯦꯕ꯫ ꯅꯣꯡꯉꯥꯟꯕꯗꯒꯤꯅ ꯅꯨꯃꯤꯠ ꯇꯥꯕ ꯐꯥꯎ ꯁꯦꯜ ꯁꯦꯜꯇ ꯇꯧ ꯂꯩ ꯅꯪꯕꯨ꯫ ꯀꯔꯤꯅꯣ ꯍꯥꯏꯃꯤꯗ ꯅꯪꯅ ꯄꯥꯝꯃꯤꯁꯦ? ꯑꯩꯒꯤ ꯂꯩꯗꯣꯏꯁꯦ ꯈꯣꯡꯎꯞꯁꯨ, ꯐꯨꯔꯤꯠꯁꯨ, ꯈꯣꯡꯒ꯭ꯔꯥꯎꯁꯨ ꯌꯥꯝꯈ꯭ꯔꯖꯥꯠꯅꯤ ꯏꯃꯥ꯫ ꯌꯥꯝ ꯊꯨꯅ ꯄꯤꯔꯛꯑꯣ꯫ ꯅꯨꯡꯇꯤꯒꯤ ꯈꯣꯡꯒ꯭ꯔꯥꯎ ꯐꯤꯔꯣꯜ ꯂꯩꯕ꯭ꯔꯣꯃꯤ ꯅꯪꯕꯨ? ꯍꯜꯂꯛꯄꯗꯁꯨ ꯅꯣꯡꯃꯇ ꯄꯨꯔꯛꯄ ꯎꯗꯦ꯫ ꯅꯪ ꯍꯦꯟꯗꯤ ꯍꯦꯟꯃꯜꯂꯕꯅꯤꯀꯣ ꯅꯪ꯫ ꯑꯗꯨꯗ ꯈꯪꯗꯦ, ꯁꯠ ꯁꯠ ꯄꯤꯔꯛꯑꯣ ꯏꯃꯥ, ꯑꯩ ꯊꯦꯡꯉꯦ꯫ ꯁꯨꯝ ꯉꯥꯡꯅ ꯂꯩ, ꯀꯩꯅꯣ ꯈꯪꯗꯦ꯫ ꯃꯃꯥ ꯑꯗꯨꯅ ꯀꯗꯥꯏꯗ ꯆꯠꯈ꯭ꯔꯕꯅꯣ? ꯅꯣꯡꯃꯇꯅꯦ ꯌꯨꯝ ꯑꯁꯤꯗꯅꯦ ꯋꯥꯈꯜ ꯑꯁꯦ ꯂꯩꯇꯥꯅ ꯅꯨꯡꯉꯥꯏꯅ ꯂꯩꯕ ꯅꯨꯃꯤꯠ ꯑꯃꯠꯇ ꯍꯦꯛ ꯌꯥꯎꯗꯦ꯫ ꯃꯃꯥ! ꯀꯔꯣꯝꯗ ꯂꯩꯈ꯭ꯔꯕꯅꯣ ꯇꯧꯔꯤꯁꯤꯕꯣ? ꯃꯃꯥ! ꯇꯥꯕ꯭ꯔꯅꯦꯍꯦ? ꯆꯠꯍꯧꯔꯣ, ꯆꯠꯍꯧꯔꯣ ꯏꯕꯨꯡꯉꯣ, ꯅꯄꯥ ꯈꯪꯗ꯭ꯔꯤꯉꯩꯗꯅꯦ ꯅꯄꯥꯅ ꯎꯔꯒꯅꯦ ꯑꯩꯕꯨ ꯑꯃꯨꯛ ꯍꯥꯠꯈꯤꯗꯣꯔꯦ꯫ ꯉꯁꯥꯏꯅ ꯏꯃꯥ ꯁꯦꯜꯁꯦ ꯀꯣꯛ ꯄꯤꯔꯗꯤ ꯐꯠ ꯂꯥꯎ ꯆꯠꯈꯤꯔꯣꯏꯗ꯭ꯔꯣ? ꯆꯠꯂꯦ ꯏꯃꯥ꯫ ꯃꯣꯏ ꯄꯥꯕꯨꯡ ꯀꯧꯕ꯭ꯔꯣ? ꯂꯥꯎ, ꯋꯥꯔꯤ ꯈꯔ ꯁꯥꯟꯅꯁꯤ꯫ ꯀꯩꯗꯧꯔꯒꯦ ꯃꯣꯏ ꯄꯥꯕꯨꯡ? ꯑꯗꯨ ꯌꯥꯝ ꯀꯟꯅ ꯂꯥꯎꯔꯤꯗꯨꯕꯣ? ꯅꯆꯥ ꯅꯨꯄꯥꯅ ꯈꯜꯂꯤꯕ ꯋꯥꯈꯜ ꯑꯁꯤ ꯀꯔꯤꯅꯣ? ꯃꯤꯅ ꯂꯨꯄꯥ ꯂꯥꯛ ꯂꯥꯛ ꯄꯤꯗꯅ ꯊꯕꯛ ꯑꯗꯨ ꯇꯧꯖꯒꯦ ꯍꯥꯏꯕꯗ ꯐꯪꯅꯗꯗꯅ ꯂꯩꯔꯤ꯫ ꯑꯩꯒ ꯌꯥꯝꯅ ꯂꯨꯅ ꯇꯤꯟꯅꯕ ꯏꯃꯥꯟꯅꯕ ꯑꯣꯏꯗꯅ ꯑꯩꯅ ꯍꯥꯏꯖꯔꯨꯕꯗꯒꯤ ꯍꯔꯥꯎ ꯍꯔꯥꯎ ꯌꯥꯔꯦ꯫ ꯑꯗꯨꯒ ꯊꯕꯛ ꯑꯗꯨ ꯃꯥꯅ ꯇꯧꯅꯤꯡꯗꯦ ꯍꯥꯏꯗꯨꯅ ꯍꯧꯖꯤꯛ ꯂꯩꯊꯣꯛꯇꯨꯅ ꯅꯣꯡꯉꯥꯟꯕꯗꯒꯤ ꯅꯨꯃꯤꯠ ꯇꯥꯕ ꯐꯥꯎ ꯀꯣꯏꯕꯒ ꯆꯠꯄꯒ ꯂꯥꯡꯕꯒ ꯇꯧꯗꯨꯅ ꯂꯩꯔꯤꯕꯁꯤ ꯑꯁꯤꯅ ꯑꯗꯨꯝ ꯌꯥꯔꯒꯗ꯭ꯔꯣ? ꯅꯪ ꯀꯔꯤꯃꯠꯇ ꯍꯥꯏꯗ꯭ꯔꯕꯣ? ꯑꯣ, ꯑꯗꯨꯒꯤ ꯑꯣꯏꯔꯝꯃꯦ ꯄꯥꯕꯨꯡ꯫ ꯏꯁ, ꯍꯥꯏꯗꯕꯗꯤ ꯍꯥꯏꯔꯨꯅꯨ, ꯍꯥꯏꯔꯤꯕꯅꯦ꯫ ꯑꯗꯣ ꯊꯕꯛꯇꯣ ꯅꯆꯥꯅꯨꯄꯥꯅ ꯄꯥꯝꯗꯦꯌꯦ, ꯌꯥꯝ ꯄꯤꯛꯃꯜꯂꯦꯌꯦ꯫ ꯃꯃꯥꯟꯅꯕꯁꯤꯡꯒꯤ ꯃꯃꯥꯡꯗ ꯌꯥꯝ ꯏꯀꯥꯏꯌꯦ, ꯑꯗꯨꯗꯩ ꯈꯤꯇꯪ ꯆꯥꯎꯕ ꯑꯃ ꯑꯣꯏꯅ ꯇꯧꯕꯤꯌꯣꯅ ꯀꯟꯅ ꯍꯥꯏꯔꯤꯌꯦ꯫ ꯀꯔꯤ? ꯃꯍꯥꯛꯀꯤ ꯐꯤꯕꯝ ꯃꯇꯥ ꯑꯗꯨꯒ ꯑꯆꯧꯕ ꯊꯕꯛ ꯀꯥꯁꯨ ꯑꯃꯨꯛ ꯄꯥꯝꯂꯦꯕ? ꯌꯥꯔꯣꯏ ꯍꯥꯏꯌꯨ! ꯑꯩꯅ ꯍꯥꯏꯅꯔꯤꯕ ꯊꯕꯛ ꯑꯁꯦ ꯃꯥꯒꯤ ꯆꯞ ꯆꯥꯔꯕꯅꯤ꯫ ꯑꯊꯨꯕ ꯃꯇꯝꯗꯅꯦ ꯌꯥꯅꯕ ꯁꯤꯟꯒꯗꯕꯅꯤ ꯅꯪꯅ꯫ ꯀꯔꯤꯒꯨꯝꯕ ꯌꯥꯔꯛꯇ꯭ꯔꯕ, ꯌꯦꯡꯉꯨ, ꯑꯩꯕꯨ ꯐꯠꯇꯦ ꯍꯥꯏꯒꯅꯨ꯫ ꯀꯔꯤꯅꯣ ꯃꯤ ꯄꯥꯕꯨꯡ, ꯅꯪꯅ ꯀꯌꯥꯝ ꯁꯥꯎꯒꯠꯄꯤꯔꯤꯗꯨꯕꯣ? ꯅꯆꯥꯅꯨꯄꯥꯁꯤꯒꯤ ꯃꯃꯥꯟꯅꯕꯁꯤꯡꯗꯨꯒꯤ ꯃꯃꯥꯡꯗ ꯊꯕꯛ ꯑꯗꯣ ꯏꯀꯥꯏꯌꯦ ꯇꯧꯕ꯫ ꯑꯗꯨꯅꯅꯦ ꯑꯩꯁꯨꯅꯦ ꯍꯥꯏꯔꯤ ꯄꯣꯠꯅꯤ, ꯍꯥꯏꯗꯕ ꯅꯠꯇꯦ, ꯅꯨꯡꯇꯤꯒꯤꯅꯦ ꯑꯩꯅ ꯍꯥꯏꯔꯤꯁꯦ꯫ ꯌꯥꯔꯣꯏ ꯌꯥꯔꯣꯏꯅ ꯑꯗꯨꯝ ꯇꯧꯔ ꯂꯩꯔꯤꯁꯤꯕꯨ ꯅꯝꯗꯅ ꯇꯧꯍꯜꯂꯒꯦ ꯍꯥꯏꯔꯤꯕ꯭ꯔꯣ ꯃꯣꯏ ꯄꯥꯕꯨꯡꯒꯤ ꯋꯥꯈꯜꯗꯨꯕꯨ? ꯑꯗꯨ ꯑꯗꯥ ꯈꯪꯗꯦ, ꯑꯩꯅ ꯍꯥꯏꯔꯤꯕꯁꯤꯅꯤ, ꯑꯩꯅ ꯍꯣꯔꯦꯟ ꯊꯕꯛ ꯍꯜꯂꯛꯄꯗꯅꯦ ꯌꯥꯍꯟꯒꯗꯕꯅꯤ, ꯌꯥꯔꯒ ꯂꯩꯔꯝꯒꯗꯕꯅꯤ꯫ ꯑꯩ ꯆꯠꯂꯦ꯫